ꯍꯥꯏ ꯃꯌꯥꯝ, welcome back to my channel. ꯍꯥꯏ ꯃꯌꯥꯝ, this is my YouTube channel. ꯉꯁꯤꯒꯤ ꯚꯤꯗꯤꯑꯣꯁꯤꯗꯤ ꯃꯌꯥꯝ ꯑꯩꯈꯣꯏ ꯏꯃꯥꯟꯅꯕꯤ ꯑꯅꯤꯈꯛ ꯖꯥꯔꯤꯕꯣꯟꯗ ꯂꯥꯛꯑꯦꯕ꯫ ꯑꯅꯤꯁꯦ꯫ ꯑꯗꯨꯗꯣ ꯑꯩꯈꯣꯏ ꯁꯨꯝ ꯉꯥꯏꯍꯥꯛ ꯀꯩꯅꯣꯝ ꯆꯥꯁꯦ ꯍꯥꯏ ꯊꯣꯛꯂꯛꯄꯅꯦꯕ꯫ ꯉꯁꯥꯏꯅ ꯂꯥꯛꯑꯦꯕ, ꯁꯣꯝꯗ ꯄꯨꯡ 12ꯗꯅ꯫ ꯂꯦꯀꯤꯟ ꯑꯩꯅ ꯊꯕꯛ ꯁꯪꯗꯕꯒꯤ ꯄꯨꯊꯣꯛꯇ꯭ꯔꯦ꯫ ꯑꯗꯣ ꯍꯧꯖꯤꯛ ꯀꯩꯅꯣꯝ ꯆꯥꯒꯦꯅ ꯂꯥꯛꯏ꯫ ꯑꯗꯣ ꯁꯦ ꯀꯩꯅꯣꯁꯦ ꯑꯃ ꯌꯦꯡꯉꯨꯅꯦ꯫ ꯁꯦ ꯅꯨꯄꯤꯅ ꯊꯥꯗꯣꯛꯄꯤꯔꯝꯕ ꯁꯤꯁꯨ꯫ ꯑꯩꯈꯣꯏ ꯏꯕꯨꯡ ꯑꯌꯥꯝꯕ ꯈꯔ ꯌꯥꯝꯃꯦꯕ, ꯅꯨꯄꯤꯅ ꯊꯥꯗꯣꯛꯄꯤꯔꯝꯕ꯫ ꯅꯨꯄꯤꯅ ꯈꯔ ꯌꯥꯝꯃꯟꯗ ꯑꯩ ꯈꯔ ꯂꯤꯛꯅ ꯆꯥꯖꯕ ꯅꯨꯄꯤ ꯑꯩꯐꯥꯎ ꯐꯪꯗ꯭ꯔꯦꯕꯅꯦ꯫ ꯅꯨꯄꯤꯁꯦ ꯈꯔ ꯌꯥꯝꯃꯦꯕ, ꯈꯪꯕ꯭ꯔꯥ? ꯅꯨꯄꯥꯁꯦ ꯈꯔ ꯌꯥꯝꯃꯦꯕ, ꯏꯕꯨꯡꯁꯤꯡꯁꯦ ꯈꯔ ꯌꯥꯝꯃꯦ꯫ ꯑꯗꯣ ꯃꯣꯏ ꯅꯨꯄꯤꯅ ꯊꯥꯗꯣꯛꯄꯤꯔꯝꯕ ꯉꯥꯛꯇ ꯀꯌꯥ ꯑꯃ ꯌꯥꯎꯔꯦꯕ꯫ ꯑꯗꯨꯒꯤ ꯀꯥꯏꯅ ꯃꯩꯁꯥ ꯑꯣꯏꯅ, ꯉꯥꯏꯈꯣ, ꯉꯥꯏꯈꯣ, ꯕ꯭ꯂꯣꯛ ꯇꯧꯕ ꯑꯣꯏꯅ ꯌꯥꯝ ꯐꯖꯈ꯭ꯔꯦ꯫ ꯕꯥꯗꯜ, ꯕꯥꯗꯜ꯫ ꯏꯃꯥ, ꯁꯛꯁꯤꯒ ꯄꯛꯇ꯭ꯔꯤꯌꯦ ꯁꯤꯗꯤ꯫ ꯅꯨꯡꯗꯥꯡꯗ ꯁꯪꯒꯥ ꯆꯨꯞꯄꯒ ꯕ꯭ꯂꯣꯛ ꯇꯧꯕ꯫ ꯅꯪ ꯀꯩ ꯍꯥꯏꯅꯤꯡꯉꯤ ꯍꯥꯏꯌꯣ꯫ ꯅꯪ ꯎꯕꯗ ꯀꯔꯤꯝ ꯍꯥꯏꯅꯤꯡꯗꯦ꯫ ꯍꯥꯏꯅꯤꯡꯉꯝꯕ ꯈꯔꯁꯨ ꯂꯣꯏ ꯃꯥꯡꯈꯔꯦ꯫ ꯍꯥꯏꯌꯣ, ꯀꯩ ꯍꯥꯏꯅꯤꯡꯉꯤ? ꯅꯪꯒꯤ ꯅꯨꯄꯤ ꯋꯥꯔꯤꯔꯣ? ꯅꯪ ꯊꯥꯗꯣꯛꯄꯤꯔꯝꯕꯗꯣ ꯍꯧꯖꯤꯛ ꯀꯥꯎꯔ ꯅꯠꯇ꯭ꯔꯥ? ꯑꯣꯏꯔꯦꯍꯦ꯫ Past is gone. ꯑꯗꯣ ꯍꯧꯖꯤꯛ ꯀꯅꯥ, ꯍꯧꯖꯤꯛꯇꯤ ꯄ꯭ꯔꯦꯖꯦꯟ ꯑꯣꯏꯅ ꯍꯧꯖꯤꯛ ꯈꯪꯅꯕ ꯂꯩꯅ? ꯄ꯭ꯔꯦꯖꯦꯟ ꯑꯣꯏꯅ ꯏꯔꯝꯗꯝ ꯀꯪꯂꯩꯄꯥꯛꯇꯒꯤ꯫ ꯑꯗꯣ ꯑꯩ ꯄꯨꯔ ꯂꯥꯛꯇ꯭ꯔꯣꯕꯗꯣ? ꯂꯥꯡꯂꯣꯗꯤ ꯂꯧꯗꯣꯏ꯫ ꯀꯩꯒꯤ? ꯍꯥ? ꯂꯧꯗꯣꯏꯔꯣ? ꯃꯇꯦꯡ ꯄꯥꯡꯅꯔꯤ ꯂꯥꯡ꯫ ꯑꯗꯣ ꯅꯪꯗꯤ ꯍꯅꯨꯕ ꯆꯍꯤꯁꯦ, ꯅꯪ ꯅꯁꯛꯅ ꯅꯍꯥ ꯑꯣꯏꯖꯕꯩ ꯋꯥꯇꯅꯤ, ꯁꯣꯝꯗ ꯆꯍꯤꯗꯗꯤ ꯂꯤꯔꯦꯕ, ꯑꯗꯣ ꯀꯃꯥꯏꯅ ꯇꯧꯕ? ꯑꯗꯣ ꯁꯛꯅ ꯆꯠꯇꯣꯏꯅꯦ꯫ ꯁꯛꯅ ꯆꯠꯇꯣꯔꯤꯕ? ꯑꯣ, ꯑꯠꯁꯥ, ꯐꯩ, ꯐꯩ꯫ ꯅꯣꯏꯗꯤ ꯆꯥꯏ꯫ ꯅꯁꯛꯇꯤ ꯑꯉꯥꯡ ꯃꯥꯟꯅ ꯂꯩꯌꯦꯕ꯫ ꯂꯦꯀꯤꯟ ꯆꯍꯤꯗꯗꯤ ꯌꯥꯁꯜꯂꯛꯇ꯭ꯔꯦ꯫ ꯅꯪꯒ ꯗꯥ ꯂꯨꯋꯥꯡꯒꯗꯤ ꯂꯣꯏꯔꯦ, ꯂꯣꯏꯔꯦ꯫ ꯂꯨꯋꯥꯡꯅ MRPꯒꯤ 3.5꯫ MRP ꯄꯨꯔꯥ ꯁꯦꯠꯁꯤꯗ꯫ ꯑꯗꯨꯒ ꯇꯥꯕ ꯈꯣꯠꯄ ꯂꯩꯇ꯭ꯔꯣ? ꯂꯨꯄꯥ 200ꯃꯨꯛ ꯇꯥꯔꯛꯀꯅꯤ꯫ ꯆꯠꯂꯍꯦ! ꯇꯥꯅꯤꯡꯗꯦ꯫ ꯋꯥꯊꯤ ꯋꯥꯔꯦꯝꯅꯦ ꯇꯥꯅ꯫ ꯅꯪꯅ ꯍꯥꯏꯔ ꯄꯤꯕꯤꯔꯅꯤꯅꯦꯁꯦ ꯑꯩ꯫ ꯑꯩꯁꯨ ꯌꯣꯟꯕꯤꯔꯅꯤꯅꯦ꯫ ꯑꯩꯗꯤ ꯂꯧꯗꯣꯔꯤꯕ꯫ ꯅꯪ ꯉꯝꯃꯣꯏ ꯀꯥꯅꯤꯡꯉꯤꯔꯣ? ꯃꯥ ꯂꯨꯄꯥ 1000ꯗ ꯂꯧꯅꯤ ꯍꯥꯏꯕꯅꯤ꯫ ꯃꯥꯅ ꯑꯁꯤ ꯀꯣꯟꯅ ꯂꯧꯗꯣꯏꯅꯦ꯫ ꯑꯩ ꯈꯔꯅꯤ ꯂꯩꯔ ꯃꯊꯧ ꯇꯥꯔꯛꯀꯅꯤ꯫ ꯀꯨꯏꯔꯣꯏ꯫ ꯃꯊꯪꯒꯤ ꯊꯥꯗ꯫ ꯀꯅꯥꯒꯤ ꯂꯧꯗꯣꯏꯅꯣ? ꯃꯤ ꯑꯃꯈꯛ ꯂꯩꯅꯦ꯫ ꯀꯅꯥ ꯑꯣꯏꯖꯥꯠꯅꯣ? ꯏꯋꯥꯒꯤ ꯂꯩꯔꯦ꯫ ꯏꯋꯥꯒꯤ ꯅꯠꯇꯦ, ꯅꯠꯇꯦ, ꯏꯋꯥꯒꯤ ꯅꯠꯇꯦ꯫ ꯁꯦ, ꯊꯝꯖꯤꯟꯈ꯭ꯔꯣ꯫ ꯊꯝꯖꯤꯟꯈ꯭ꯔꯣ, ꯑꯩ ꯊꯝꯕ ꯉꯝꯃꯔꯣꯏ꯫ ꯏꯋꯥꯒꯤ ꯍꯥꯏꯔꯣ? ꯅꯠꯇꯦ, ꯏꯋꯥꯒꯤ꯫ ꯕꯣꯏꯐ꯭ꯔꯦꯟꯒꯤ? ꯕꯣꯏꯐ꯭ꯔꯦꯟꯒꯤꯁꯨ ꯅꯠꯇꯦ, ꯏꯋꯥꯒꯤꯁꯨ ꯌꯥꯔꯦ꯫ ꯅꯠꯇꯦ꯫ ꯃꯤꯅ ꯍꯥꯏꯔꯒ꯫ ꯁꯤꯒꯤ ꯌꯥꯔꯦ, ꯆꯠꯂꯣ꯫ ꯅꯪꯒꯤꯁꯦ ꯕ꯭ꯂꯥꯎꯁꯁꯤꯡꯁꯦ ꯐꯖꯩꯅꯦ꯫ ꯗꯥ, ꯁꯦ ꯕ꯭ꯂꯥꯎꯁꯁꯤꯡꯁꯦ ꯀꯌꯥꯗ ꯄꯤꯅꯤ ꯑꯩꯉꯣꯟꯗ? ꯀꯌꯥꯗ ꯄꯤꯒꯅꯤ? ꯕ꯭ꯂꯥꯎꯁ ꯍꯥꯏꯔꯣ? ꯐꯖꯕ ꯇꯥꯕꯅꯤ꯫ ꯍꯥ? ꯀꯔꯤ? 550꯫ 500ꯇꯩ ꯑꯃꯨꯛ 550 ꯌꯧꯈ꯭ꯔꯕꯣ? ꯇꯧꯔꯛꯀꯅꯨ ꯅꯪꯒꯤ ꯃꯃꯜꯗꯣ꯫ ꯌꯥꯗꯦ, ꯍꯟꯗꯛꯀꯤ ꯅ꯭ꯌꯨ ꯂꯣꯏ ꯂꯥꯛꯀꯦ꯫ ꯑꯩꯉꯣꯟꯗ ꯃꯁꯤ ꯐꯖꯕꯩ ꯋꯥꯅꯤꯉꯣ꯫ ꯐꯖꯗ꯭ꯔꯣ ꯃꯌꯥꯝ? ꯅꯪ ꯃꯄꯥꯟꯗ ꯑꯗꯨꯝ ꯌꯥꯜꯂꯣ, ꯃꯅꯨꯡ ꯍꯥꯞꯇꯕꯤꯗ꯫ ꯄꯪꯉꯤꯁꯤꯕꯣ꯫ ꯑꯝꯇ ꯀꯩꯅꯣ ꯇꯧ꯫ ꯄꯪꯉꯤꯅꯦ ꯃꯁꯤꯕꯨꯗ꯫ ꯑꯩꯅ ꯍꯣꯏ, ꯑꯩ ꯑꯁꯤ ꯀꯂꯔꯒꯤꯗꯤ ꯑꯩ ꯕ꯭ꯂꯥꯎꯁ ꯂꯩꯈꯔꯦ, ꯅꯍꯥꯟ ꯐꯤꯗꯨꯞ ꯂꯩꯕꯗꯨꯒꯅꯦ, ꯑꯩꯗꯤ ꯂꯩꯈꯔꯦ꯫ ꯐꯤꯗꯨꯞ ꯑꯃ꯫ ꯃꯌꯥꯝ ꯍꯧꯖꯤꯛ ꯑꯩꯈꯣꯏ, ꯍꯥ? ꯍꯌꯦꯡꯁꯦ ꯑꯩ ꯊꯕꯛ ꯂꯩꯅꯦ꯫ ꯉꯥꯏꯈꯣ, ꯑꯌꯨꯛꯇ ꯃꯣꯔꯅꯤꯡꯗ ꯍꯥꯏꯔꯛꯀꯦ꯫ ꯊꯣꯛꯁꯤ꯫ ꯑꯩ ꯊꯕꯛꯁꯦ ꯌꯥꯝꯅ ꯆꯤꯜꯂꯦ꯫ ꯏꯃꯥꯟꯅꯕꯤ ꯂꯥꯛꯄꯁꯨ ꯀꯣꯏꯕ ꯐꯖꯅ ꯄꯨꯕꯤꯕ ꯉꯝꯗ꯭ꯔꯦ, ꯁꯨꯇꯤ ꯃꯇꯝ ꯅꯠꯇꯕꯅꯤꯅ꯫ ꯂꯥꯛꯑꯣ꯫ ꯑꯗꯣ ꯑꯦꯛꯆꯨꯋꯦꯜꯗ, ꯑꯩ ꯍꯧꯖꯤꯛ ꯑꯩꯈꯣꯏ ꯀꯩꯅꯣꯝ ꯆꯥꯕ ꯊꯣꯛꯏ꯫ ꯃꯌꯥꯝ ꯑꯩꯈꯣꯏ ꯀꯦꯐꯦꯗ ꯃꯣꯃꯣ ꯆꯥꯕ ꯂꯥꯛꯏ, ꯏꯃꯥꯟꯅꯕꯤꯁꯤꯡ ꯑꯩꯈꯣꯏ꯫ ꯃꯌꯥꯝ ꯁꯤꯒꯨꯝꯕ ꯀꯦꯐꯦꯗ ꯈꯪꯗꯦ, ꯔꯦꯁꯇꯨꯔꯦꯟ ꯑꯆꯧꯕꯗ ꯈꯪꯗꯦ, ꯆꯪꯕ ꯇꯥꯔꯗꯤ ꯌꯥꯝ ꯀꯨꯏꯅ ꯉꯥꯏꯅꯕꯅꯤ꯫ ꯑꯗꯣ ꯑꯩꯈꯣꯏ ꯉꯥꯏꯔꯤ, ꯐꯣꯇꯣ ꯚꯤꯗꯤꯑꯣ ꯀꯥꯞꯅ ꯂꯩꯗꯅ ꯑꯩꯈꯣꯏ ꯏꯃꯥꯟꯅꯕꯤꯁꯤꯡ ꯑꯩꯈꯣꯏ ꯇꯥꯏꯝ ꯁ꯭ꯄꯦꯟ ꯇꯧꯔꯤ꯫ ꯑꯗꯨꯒꯤ ꯃꯇꯨꯡꯗ ꯃꯣꯃꯣ ꯂꯥꯛꯑꯦ꯫ ꯍꯥꯏꯐꯦꯠ ꯀꯨꯏꯔꯕ ꯃꯇꯨꯡꯗ ꯃꯣꯃꯣꯁꯦ ꯌꯥꯝꯅ ꯍꯥꯎꯔꯤ꯫ ꯃꯈꯜ ꯑꯅꯤ, ꯍꯥꯏꯗꯤ ꯃꯈꯜ ꯑꯅꯤꯒꯤ ꯃꯣꯃꯣ ꯇꯞꯈ꯭ꯔꯦ, ꯍꯥꯏꯗꯤ ꯑꯣꯔꯗꯔ ꯇꯧꯈ꯭ꯔꯤꯅꯦꯕ꯫ ꯑꯗꯣ ꯑꯃꯈꯛ ꯍꯥꯟꯅ ꯂꯥꯛꯑꯦ꯫ ꯑꯗꯨꯒ ꯑꯩꯁꯤ ꯆꯥ ꯂꯣꯏꯕꯒ ꯑꯃꯈꯛ ꯑꯃꯨꯛ ꯂꯥꯛꯑꯅꯤ꯫ ꯐ꯭ꯔꯥꯏ ꯃꯣꯃꯣꯅꯤꯁꯦꯅ, ꯑꯃꯁꯤꯅ ꯁ꯭ꯇꯤꯝ ꯃꯣꯃꯣꯁꯤꯁꯨ ꯆꯥ ꯂꯣꯏꯔꯦ꯫ ꯂꯦꯀꯤꯟ ꯍꯥꯎꯕꯗꯤ ꯁ꯭ꯇꯤꯝ ꯃꯣꯃꯣꯅ ꯍꯦꯟꯅ ꯍꯥꯎꯋꯤ ꯐ꯭ꯔꯥꯏ ꯃꯣꯃꯣꯗꯒꯤ, ꯈꯪꯉꯕ? ꯃꯤꯒꯤꯗꯗꯤ ꯈꯪꯗꯦ, ꯑꯩꯒꯤꯗꯗꯤ ꯑꯗꯨꯃꯥꯏꯅ꯫ ꯃꯌꯥꯝ ꯃꯣꯃꯣ ꯆꯥꯕꯗꯩ ꯍꯜꯂꯛꯑ ꯃꯇꯨꯡꯗ ꯆꯥꯎꯃꯤꯟꯁꯦ ꯑꯃꯨꯛ ꯉꯧꯔꯒ ꯆꯥꯔꯦ꯫ ꯆꯥꯛꯁꯨ ꯆꯥꯗ꯭ꯔꯦꯕ, ꯅꯨꯡꯗꯥꯡ ꯑꯣꯏꯔꯦ꯫ ꯑꯗꯣ ꯃꯌꯥꯝ ꯕꯥꯏ ꯕꯥꯏ꯫